ꯃꯌꯥꯝꯒꯤ ꯑꯣꯏꯔꯃꯤꯅ ꯂꯥꯛꯄꯗ ꯃꯌꯥꯝꯗ ꯌꯥꯏꯐ ꯄꯥꯎꯖꯦꯜ ꯑꯃꯗꯤ ꯇꯦꯛꯇ ꯀꯥꯏꯗꯕ ꯆꯥꯍꯣꯡꯕ ꯉꯥꯍꯣꯡꯕ ꯑꯣꯏꯃꯤꯟꯅꯔꯁꯤ ꯍꯥꯏꯅ ꯂꯩꯇ꯭ꯔꯕꯤ ꯄꯦꯔꯣꯗꯤ ꯇꯤꯝꯒꯤ ꯃꯥꯏꯀꯩꯗꯒꯤ ꯋꯤꯁ ꯄꯤꯖꯔꯤ꯫ ꯃꯌꯥꯝ, ꯑꯩꯈꯣꯏꯒꯤ ꯀꯥꯏꯔꯦ ꯃ꯭ꯌꯨꯖꯤꯛ ꯚꯤꯗꯤꯑꯣ ꯑꯦꯜꯕꯝ ꯁꯨꯇꯤꯡꯒꯤ ꯊꯕꯛ ꯈꯔ ꯆꯤꯟꯕꯅ ꯃꯔꯝ ꯑꯣꯏꯔꯒ ꯑꯩꯈꯣꯏꯁꯦ ꯏꯃꯣꯏꯅꯨꯒꯤ ꯑꯣꯏꯕ ꯑꯩꯈꯣꯏꯒꯤ ꯂꯩꯇ꯭ꯔꯕꯤ ꯄꯦꯔꯣꯗꯤꯒꯤ ꯚꯤꯗꯤꯑꯣꯁꯦ ꯅꯝꯕ ꯅꯪꯍꯧꯗ꯭ꯔꯦ꯫ ꯑꯗꯣ ꯃꯌꯥꯝ, ꯑꯩꯈꯣꯏꯒꯤ ꯀꯥꯏꯔꯦ ꯃ꯭ꯌꯨꯖꯤꯛ ꯚꯤꯗꯤꯑꯣ ꯑꯦꯜꯕꯝꯗꯣ ꯇꯥꯟꯊꯥꯗꯁꯨ ꯊꯥꯒꯠꯆꯈ꯭ꯔꯕꯅꯦ꯫ ꯑꯗꯣ ꯌꯦꯡꯗꯕ ꯃꯈꯩ ꯃꯌꯥꯝ ꯌꯦꯡꯕꯤꯔꯣ, ꯑꯩꯈꯣꯏ ꯁꯞꯄꯣꯔꯠ ꯇꯧꯕꯤꯌꯣ꯫ ꯑꯗꯨꯒ ꯉꯁꯤꯒꯤ ꯑꯣꯏꯅꯗꯤ ꯍꯟꯗꯛꯇ ꯑꯣꯜ ꯏꯟꯗꯤꯌꯥ ꯔꯦꯗꯤꯑꯣ ꯏꯝꯐꯥꯜꯒꯤ ꯅ꯭ꯌꯨ ꯌꯔꯒꯤ ꯁ꯭ꯄꯦꯁꯦꯜ ꯄ꯭ꯔꯣꯒ꯭ꯔꯥꯝ ꯑꯃꯗ ꯑꯩꯈꯣꯏ ꯂꯩꯇ꯭ꯔꯕꯤ ꯄꯦꯔꯣꯗꯤꯒꯤ ꯚꯤꯗꯤꯑꯣ ꯑꯃꯁꯨ ꯑꯩꯈꯣꯏ ꯁꯔꯨꯛ ꯌꯥꯖꯩ꯫ ꯑꯗꯨꯒꯤ ꯚꯤꯗꯤꯑꯣꯗꯣ ꯉꯁꯤ ꯃꯌꯥꯝ ꯌꯦꯡꯃꯤꯟꯅꯁꯦ꯫ ꯌꯥꯏꯐꯔꯦ꯫ ꯃꯌꯥꯝꯗ ꯈꯤꯇꯪ ꯒꯦꯁ ꯇꯧꯍꯟꯁꯤꯀꯣ꯫ ꯃꯊꯪꯗ ꯂꯥꯟꯊꯣꯛꯆꯒꯗꯧꯔꯤꯕ ꯊꯧꯔꯝꯁꯦ, ꯃꯅꯤꯄꯨꯔꯒꯤ ꯂꯩꯔꯤꯕ ꯌꯨꯇ꯭ꯌꯨꯕꯔ ꯃꯌꯥꯝꯁꯦ, ꯁꯤꯒꯤ ꯃꯔꯛꯁꯤꯗꯒꯤ ꯌꯥꯝ ꯄꯣꯄꯨꯂꯔ ꯑꯣꯏꯕ, ꯃꯌꯥꯝꯅ ꯌꯥꯝꯅ ꯄꯥꯝꯅ ꯌꯦꯡꯅꯕ ꯑꯩꯈꯣꯏꯒꯤ ꯌꯨꯇ꯭ꯌꯨꯕꯔ ꯇꯤꯝ ꯑꯃꯅ ꯈꯨꯗꯣꯜ ꯇꯝꯕꯤꯔꯛꯄ ꯑꯣꯏꯗꯣꯏꯅꯤ꯫ ꯍꯣꯏ꯫ ꯇꯥꯃꯣ, ꯀꯔꯤ ꯑꯣꯏꯔꯝꯗꯧ ꯃꯥꯜꯂꯦ? ꯌꯦꯡꯉ ꯈꯪꯉꯅꯤꯅꯦ꯫ ꯑꯗꯨꯗꯤ ꯌꯥꯝ ꯅꯨꯡꯉꯥꯏꯖꯩ ꯇꯥꯃꯣ꯫ ꯃꯌꯥꯝꯅꯁꯨ ꯃꯁꯤ ꯌꯦꯡꯉꯒꯅ ꯍꯦꯟꯅ ꯑꯗꯨꯝ ꯈꯪꯉꯒꯅꯤ ꯀꯅꯥꯏꯅꯣ ꯍꯥꯏꯕꯗꯣ꯫ ꯑꯗꯨꯒ ꯔꯦꯗꯤꯑꯣ ꯁꯦꯠꯇ ꯇꯥꯕꯤꯔꯤꯕꯁꯤꯡꯒꯤ ꯑꯣꯏꯅꯗꯤ ꯑꯗꯨꯝ ꯂꯥꯎꯊꯣꯛꯑꯔꯁꯤ ꯇꯥꯃꯣ꯫ ꯍꯣꯏ꯫ ꯈꯨꯗꯣꯜ ꯇꯝꯖꯗꯧꯔꯤꯁꯦ ꯂꯩꯇ꯭ꯔꯕꯤ ꯄꯦꯔꯣꯗꯤ꯫ ꯃꯈꯣꯏꯅ ꯀꯔꯤ ꯀꯔꯝꯕ ꯃꯌꯥꯝꯗ ꯁꯔꯄ꯭ꯔꯥꯏꯖ ꯊꯝꯕꯤꯔꯛꯏ ꯍꯥꯏꯕꯗꯣ ꯃꯌꯥꯝ ꯌꯦꯡꯃꯤꯟꯅꯁꯤ, ꯇꯥꯃꯤꯟꯅꯁꯤ꯫ ꯈꯨꯗꯣꯜ ꯇꯝꯖꯔꯤ꯫ ꯉꯥꯏꯈꯣ ꯄꯥꯕꯨꯡ꯫ ꯉꯥꯏꯈꯣ ꯄꯥꯕꯨꯡ꯫ ꯍꯩꯃꯥ, ꯀꯗꯥꯏꯗ ꯑꯃꯨꯛ ꯆꯠꯈ꯭ꯔꯖꯥꯠꯅꯣꯅꯦ? ꯀꯩꯊꯦꯜꯁꯦ ꯈꯤꯇꯪ ꯉꯟꯅ ꯆꯠꯀꯦ ꯇꯧꯕꯅꯦꯕ꯫ ꯅꯨꯡꯉꯥꯏꯔꯦ, ꯅꯨꯡꯉꯥꯏꯔꯦ꯫ ꯍꯩꯃꯥ, ꯊꯣꯡꯒꯥꯟꯗ ꯃꯈꯣꯡ ꯐꯩꯔꯦꯡ ꯇꯨꯔꯦꯡ ꯍꯥꯏꯔꯒ ꯂꯥꯛꯏꯁꯤꯕꯨ ꯃꯈꯣꯏ ꯄꯥꯕꯨꯡ ꯅꯠꯇ꯭ꯔꯥꯅꯦ? ꯍꯩ, ꯅꯨꯄꯤ꯫ ꯑꯁ, ꯅꯣꯡ ꯐꯥꯎꯕ ꯉꯥꯟꯗ꯭ꯔꯤ꯫ ꯀꯔꯝꯕ ꯕꯦꯟꯗꯔꯗꯒꯤꯅꯣꯕ ꯃꯥꯅ ꯊꯥꯒꯠꯂꯛꯏꯁꯦ? ꯑꯩꯗꯤꯅꯦ, ꯑꯩꯗꯤꯅꯦ, ꯑꯁ꯫ ꯅꯨꯡꯉꯥꯏꯔꯦ, ꯅꯨꯡꯉꯥꯏꯔꯦ꯫ ꯍꯩ, ꯅꯨꯄꯤ, ꯀꯗꯥꯏ? ꯂꯨꯄꯥ 10ꯗ ꯄꯨꯊꯣꯔꯛꯑꯣ꯫ ꯀꯗꯥꯏꯗꯒꯤ ꯁꯦꯜꯅꯣ ꯃꯣꯏ ꯄꯥꯕꯨꯡ? ꯅꯣꯡ ꯐꯥꯎꯕ ꯉꯥꯟꯗ꯭ꯔꯤ꯫ ꯀꯩꯊꯦꯜꯁꯨ ꯆꯠꯂꯨꯗ꯭ꯔꯤ꯫ ꯀꯗꯥꯏꯗꯒꯤ ꯁꯦꯜꯅꯣ ꯍꯥꯏꯕ ꯑꯩꯕꯣ? ꯑꯩ, ꯑꯩꯒꯤ ꯆꯤꯟꯊꯛꯇꯒ ꯈꯨꯝꯃꯤꯅꯦ ꯃꯁꯦ꯫ ꯃꯁꯦ ꯁꯔꯝꯁꯤ ꯃꯦꯠꯀꯦ ꯃꯁꯦ꯫ ꯅꯪ ꯄꯤꯗ꯭ꯔꯁꯨ ꯁꯣꯠꯂꯒ ꯊꯧꯔꯔꯣꯏꯅ꯫ ꯃꯈꯣꯏ ꯄꯥꯕꯨꯡꯁꯦ ꯅꯍꯥ ꯑꯣꯏꯔꯤꯉꯩꯗꯗꯤ ꯔꯣꯃꯥꯟꯇꯤꯛ ꯌꯥꯝ ꯑꯣꯏꯔꯛꯄꯅꯤ꯫ ꯃꯇꯝ ꯑꯗꯣ꯫ ꯇꯥꯃꯣꯕ! ꯇꯥꯃꯣꯕ! ꯇꯥꯃꯣꯕꯗꯨꯕꯨ ꯏꯕꯥꯅꯤꯅ ꯇꯣꯏꯅ ꯎꯅꯕ ꯃꯈꯨ ꯈꯣꯛꯈ꯭ꯔꯕ ꯇꯦꯔꯥ ꯄꯥꯝꯕꯤ ꯃꯈꯣꯡꯁꯤꯗ ꯊꯣꯔꯛꯑꯣ ꯍꯥꯏꯈꯤꯕꯅꯦꯕ꯫ ꯍꯩꯃꯥ, ꯑꯩꯅ ꯂꯦꯞꯂꯤꯕ ꯃꯐꯝꯁꯤꯗꯒꯤ ꯐꯨꯠ 100 ꯂꯥꯞꯅ ꯖꯦꯀꯦꯠ ꯑꯃꯨꯕ, ꯖꯤꯟ ꯈꯣꯡꯒ꯭ꯔꯥꯎ, ꯈꯣꯡꯎꯞ ꯑꯃꯨꯕ, ꯇꯨꯄꯤ ꯑꯃ ꯎꯞꯄꯒ ꯂꯥꯛꯏꯁꯤꯕꯨ ꯇꯥꯃꯣꯕ ꯅꯠꯇ꯭ꯔꯅꯦ? ꯑꯥꯗ ꯍꯨꯏꯃꯨꯛꯇꯪ ꯋꯥꯡꯕꯤ, ꯐꯨꯠ ꯁꯨꯗꯕꯤ, ꯐꯨꯔꯤꯠ ꯑꯃꯨꯕ ꯂꯤꯠꯂꯒ ꯁꯪꯕꯥꯅꯕ ꯃꯆꯨꯒꯤ ꯐꯅꯦꯛ ꯁꯦꯠꯄꯤ, ꯂꯤꯞꯁꯇꯤꯛ ꯑꯉꯥꯡꯕꯤ ꯁꯪꯕꯤꯁꯤꯕꯨ, ꯃꯁꯤꯕꯨ ꯂꯇꯥ ꯅꯠꯇ꯭ꯔꯅꯦ? ꯃꯥꯅꯤ, ꯂꯇꯥꯅꯤ꯫ ꯑꯩ ꯃꯅꯥꯛꯇ ꯆꯪꯁꯤꯜꯂꯒꯦ꯫ ꯂꯇꯥ, ꯑꯩꯕꯨ ꯉꯥꯏꯔꯛꯄ ꯀꯌꯥꯝ ꯀꯨꯏꯔꯦ? ꯀꯨꯏꯗ꯭ꯔꯤꯗ, ꯇꯥꯃꯣꯕ꯫ ꯇꯥꯃꯣꯕꯕꯨ ꯉꯥꯏꯅ ꯉꯥꯏꯅ ꯊꯥꯞꯂꯕ ꯆꯤꯡꯌꯥꯒꯤ ꯇꯦꯔꯥ ꯄꯥꯝꯕꯤꯗ ꯇꯣꯡꯂꯤꯕ ꯂꯝ ꯈꯨꯅꯨꯒꯤ ꯃꯈꯣꯜ ꯑꯁꯦ ꯇꯥꯔꯝꯂꯤꯕꯅꯤ, ꯇꯥꯃꯣꯕ꯫ ꯑꯗꯣ ꯂꯇꯥ, ꯑꯩꯕꯨ ꯃꯐꯝꯁꯤꯗ ꯀꯧꯔꯤꯁꯤꯕꯨ ꯀꯔꯤ ꯂꯩꯒꯦ? ꯉꯁꯤꯗꯤ ꯁꯟꯗꯦꯅꯤꯅ ꯇꯥꯃꯣꯕ ꯏꯕꯥꯅꯤꯅ ꯁꯟꯗꯦ ꯈꯨꯗꯤꯡꯒꯤ ꯇꯥꯕ ꯔꯦꯗꯤꯑꯣ ꯂꯤꯂꯥꯗꯣ ꯇꯥꯃꯤꯟꯅꯁꯦꯅ ꯇꯥꯃꯣꯕꯕꯨ ꯀꯧꯖꯔꯛꯄꯅꯦ꯫ ꯌꯥꯏꯌꯦ, ꯑꯗꯨꯗꯤ ꯇꯥꯔꯨꯔꯁꯦ꯫ ꯍꯧꯖꯤꯛ ꯇꯥꯕꯤꯈ꯭ꯔꯦ ꯂꯤꯂꯥ ꯃꯥꯏꯄꯣꯝꯕꯤꯒꯤ ꯄꯨꯟꯁꯤ꯫ ꯇꯥꯃꯣꯕ꯫ ꯂꯇꯥ꯫ ꯃꯄꯥꯟꯗ ꯀꯔꯝ ꯀꯥꯟꯗ ꯑꯃꯨꯛ ꯆꯠꯄ ꯇꯥꯔꯕ? ꯂꯇꯥ, ꯅꯪ ꯑꯗꯨꯒꯤꯗꯤ ꯀꯔꯤꯃꯠꯇ ꯆꯤꯡꯅꯒꯅꯨ꯫ ꯑꯩ ꯌꯥꯝꯅ ꯊꯨꯅ ꯆꯠꯂꯒ ꯌꯥꯝꯅ ꯊꯨꯅ ꯑꯃꯨꯛ ꯍꯜꯂꯛꯀꯅꯤ꯫ ꯑꯗꯣ ꯑꯩꯅ ꯃꯤꯔꯝꯗ ꯆꯠꯈ꯭ꯔꯒ ꯅꯈꯣꯏꯒꯤ ꯏꯪꯈꯣꯜꯗ ꯀꯣꯀꯤꯜꯅ ꯍꯦꯛ ꯍꯦꯛ ꯈꯣꯡꯕꯗꯣ ꯑꯩꯅꯦ ꯍꯥꯏꯅ ꯈꯜꯂꯨꯀꯣ, ꯂꯇꯥ꯫ ꯇꯥꯃꯣꯕ꯫ ꯂꯇꯥ꯫ ꯑꯩꯈꯣꯏꯒꯤ ꯏꯪꯈꯣꯜꯗꯗꯤ ꯀꯣꯀꯤꯜ ꯂꯩꯇꯦ꯫ ꯀ꯭ꯋꯥꯛ ꯃꯍꯨꯝ ꯑꯃ ꯂꯩ꯫ ꯀꯔꯤ? ꯃꯗꯨꯒꯤ ꯀ꯭ꯋꯥꯛ ꯑꯃꯨꯕꯅ ꯈꯣꯡꯉꯛꯄꯗꯣ ꯇꯥꯃꯣꯕꯅꯦꯅ ꯈꯟꯖꯒꯦ꯫ ꯅꯪ ꯈꯜꯂꯨꯀꯣ꯫ ꯇꯥꯃꯣꯕ꯫ ꯂꯇꯥ꯫ ꯃꯈꯣꯏ ꯄꯥꯕꯨꯡꯗꯣ ꯂꯥꯛꯇ ꯂꯥꯛꯈꯤꯁꯅꯨ, ꯉꯁꯤꯗꯤ ꯊꯕꯛ ꯇꯧꯒꯦ꯫ ꯑꯦꯛꯁꯤꯗꯦꯟ ꯊꯣꯛꯐꯝꯗ ꯈꯨꯟꯖꯥꯁꯤꯡꯅ ꯏꯔꯥꯡ ꯍꯧꯔꯛꯇꯨꯅ ꯆꯠꯊꯣꯛ ꯆꯠꯁꯤꯟꯗ ꯃꯇꯝ ꯀꯛꯇꯅ ꯑꯊꯤꯡꯕ ꯊꯝꯈ꯭ꯔꯦ ꯍꯥꯏꯔꯤ꯫ ꯆꯍꯤ ꯂꯣꯏꯔꯝꯗꯥꯏꯁꯤꯗꯅꯦ, ꯊꯣꯛꯏꯕ ꯑꯦꯛꯁꯤꯗꯦꯟ ꯃꯌꯥꯝꯁꯤꯗꯅꯦ, ꯏꯆꯥꯒ ꯃꯄꯥꯟ ꯊꯣꯛꯍꯟꯕ ꯌꯥꯕ ꯅꯠꯇꯦꯀꯣ꯫ ꯍꯜꯂꯣ꯫ ꯍꯜꯂꯣ, ꯇꯥꯕ꯭ꯔꯣ? ꯅꯪ ꯂꯥꯛꯇ꯭ꯔꯤꯕꯣ? ꯃꯤ ꯑꯇꯩꯕꯨ ꯂꯥꯛꯅꯔꯕꯣ? ꯃꯤ ꯂꯣꯏ ꯂꯥꯛꯑꯦ, ꯄꯥꯔꯇꯤ ꯍꯧꯔꯦ, ꯂꯥꯛꯑꯣ꯫ ꯏꯔꯥꯡ ꯑꯃ ꯊꯣꯛꯑꯦꯅ ꯇꯧꯔꯤꯁꯤꯅ ꯀꯃꯥꯏꯅ ꯇꯧꯔꯤꯕ? ꯂꯣꯏ ꯊꯣꯛꯈ꯭ꯔꯕꯅꯦ꯫ ꯋꯥꯆꯦꯞꯇꯅꯦ ꯂꯤꯡ ꯊꯥꯔꯛꯀꯦ, ꯌꯦꯡꯉꯣ꯫ ꯃꯥ, ꯑꯩ ꯆꯠꯂꯨꯈꯤꯒꯦ꯫ ꯀꯥꯏ ꯆꯠꯇꯣꯏꯕ? ꯑꯁ, ꯑꯩꯅ ꯉꯔꯥꯡ ꯏꯃꯥꯟꯅꯕ ꯃꯌꯥꯝ ꯄꯨꯟꯅꯤ ꯍꯥꯏꯈꯤꯗꯨꯕꯨ꯫ ꯅꯣꯏꯅꯅꯦ ꯆꯠꯇꯣꯔꯤꯕ ꯃꯐꯝꯗꯣ ꯍꯧꯖꯤꯛꯇ ꯔꯦꯗꯤꯑꯣ ꯄꯥꯎꯗꯅꯦ ꯑꯦꯛꯁꯤꯗꯦꯟ ꯊꯣꯛꯇꯅꯅꯦ ꯂꯝꯕꯤꯒ ꯂꯣꯏ ꯊꯤꯡꯖꯤꯟꯈ꯭ꯔꯕꯅꯤ꯫ ꯆꯠꯄ ꯌꯥꯔꯣꯏ꯫ ꯀꯔꯤꯒꯤ ꯔꯦꯗꯤꯑꯣ ꯄꯥꯎꯅꯣ? ꯁꯦ, ꯁꯤ ꯌꯦꯡꯁꯦ, ꯁꯤ ꯌꯦꯡꯁꯦ꯫ ꯐꯦꯁꯕꯨꯛ, ꯋꯥꯆꯦꯞꯇꯅꯦ ꯁꯦ ꯍꯥꯏꯔꯛꯏ ꯃꯌꯥꯝꯁꯦ ꯀꯩꯝ ꯇꯧꯗꯦ ꯍꯥꯏꯕ, ꯈꯪꯉꯕ? ꯐꯦꯁꯕꯨꯛ, ꯋꯥꯆꯦꯞꯅ ꯍꯥꯏꯈ꯭ꯔꯗꯤ ꯂꯣꯏ ꯆꯨꯝꯃꯦ꯫ ꯑꯩ ꯆꯠꯂꯦ, ꯑꯩ ꯆꯠꯂꯦ꯫ ꯏꯕꯨꯡꯉꯣ, ꯆꯠꯈꯤꯅꯨꯅꯦ ꯅꯪꯕꯣ꯫ ꯉꯥꯏꯈꯣ ꯍꯥꯏꯕꯅꯤ ꯅꯪꯕꯣ꯫ ꯍꯥꯏꯃꯥ, ꯈꯨꯂꯝꯁꯨ ꯆꯤꯛꯍꯧꯗ꯭ꯔꯦ꯫ ꯍꯣꯏꯁꯦ, ꯂꯥꯞꯅ ꯍꯦꯛꯇ ꯆꯤꯛꯑ ꯂꯣꯏꯔꯦ꯫ ꯍꯪ, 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 ꯍꯪ꯫ ꯑꯩ, ꯑꯩꯈꯣꯏ ꯍꯩꯄꯣꯡꯁꯤ ꯌꯥꯝ ꯄꯥꯜꯂꯝꯃꯤꯅꯦ꯫ ꯑꯝꯇꯕꯨ ꯆꯥꯈꯤꯒꯦꯗ꯫ ꯀꯩꯅꯣꯅꯦ, ꯍꯩꯄꯣꯡꯁꯤꯕꯨ ꯀꯣꯏꯆꯦꯟ ꯆꯦꯜꯂꯤꯁꯤꯕꯣ? ꯃꯈꯣꯏ ꯕꯥꯕꯨ꯫ ꯍꯩ, ꯀꯩꯅꯣ? ꯀꯩꯅꯣꯝꯇ ꯇꯥꯔꯣ ꯂꯥꯛꯑꯣ꯫ ꯀꯩꯅꯣ, ꯀꯩꯅꯣ? ꯀꯩꯅꯣꯝꯇ ꯇꯥꯎꯑꯣꯕ꯫ ꯁꯦ, ꯔꯦꯗꯤꯑꯣꯁꯤꯗꯅꯦ, ꯀꯩꯅꯣꯝꯇ ꯇꯥꯎꯑꯣꯕ꯫ ꯏꯜꯂꯛꯀꯅꯣ꯫ ꯆꯠꯂꯣ꯫ ꯇꯣꯔꯦ꯫ ꯑꯩꯈꯣꯏ ꯍꯩꯄꯣꯡ ꯄꯥꯝꯕꯤꯁꯤꯗꯒꯤ ꯐꯨꯠ 3 ꯂꯥꯞꯅ ꯂꯩꯔꯤꯕ ꯆꯔꯨ ꯏꯀꯨꯁꯤꯗ ꯅꯪ ꯑꯩ ꯉꯁꯤꯗꯤ ꯇꯥꯃꯤꯟꯅꯔꯦ꯫ ꯃꯈꯣꯏ ꯄꯥꯕꯨꯡ, ꯁꯦ, ꯀꯩꯅꯣꯝꯇ ꯇꯥꯎꯑꯣꯕ꯫ ꯑꯁ, ꯇꯥꯅꯤꯡꯗꯦ꯫ ꯁꯦ, ꯂꯨꯄꯥ 10ꯗꯣ ꯄꯤꯗꯣꯏꯅꯦ ꯍꯥꯏꯕ꯫ ꯍꯣꯏ, ꯑꯗꯨꯗꯤ ꯇꯥꯒꯦ꯫ ꯂꯇꯥ꯫ ꯇꯥꯃꯣꯕ꯫ ꯅꯤꯁꯥꯒꯤ ꯏꯄꯥꯛꯇ ꯉꯥꯎꯗꯨꯅ ꯆꯠꯂꯨꯔꯒꯗꯕ ꯑꯩꯕꯨ ꯅꯪꯒꯤ ꯔꯦꯗꯤꯑꯣꯁꯤꯒꯤ ꯃꯇꯦꯡꯅ ꯑꯩꯕꯨ ꯋꯥꯈꯜ ꯇꯥꯍꯜꯂꯤꯅꯦ, ꯂꯇꯥ꯫ ꯇꯥꯃꯣꯕ꯫ ꯂꯇꯥ꯫ ꯔꯦꯗꯤꯑꯣꯗꯅꯦ ꯃꯇꯝ ꯏꯁꯩ ꯇꯥꯕꯒꯤ ꯅꯨꯡꯉꯥꯏꯕꯒꯤ ꯃꯍꯥꯎ ꯑꯃ ꯇꯣꯉꯥꯟꯅ ꯂꯩꯀꯣ꯫ ꯐꯖꯈ꯭ꯔꯦ, ꯐꯖꯈ꯭ꯔꯦ꯫ ꯍꯩꯃꯥ, ꯍꯩꯃꯥ! ꯑꯩꯅ ꯔꯦꯗꯤꯑꯣ ꯇꯥꯔꯒ ꯂꯩꯔꯤꯉꯩꯁꯤꯗ ꯏꯆꯥꯅꯨꯄꯥꯁꯦ ꯀꯥꯏꯔꯒ ꯂꯥꯛꯑꯦ꯫ ꯏꯃꯥ! ꯏꯃꯥ, ꯏꯃꯥꯅ ꯍꯥꯏꯕꯗꯨꯗ ꯆꯨꯝ ꯂꯩꯔꯝꯃꯦ꯫ ꯆꯠꯅꯤꯅ ꯆꯠꯂꯒ ꯃꯐꯝꯗꯨꯗ ꯏꯔꯥꯡ ꯂꯩꯔꯝꯗꯅ ꯑꯩ ꯀꯤꯟ ꯆꯥꯔ ꯍꯜꯂꯦ꯫ ꯑꯩꯅ ꯍꯥꯏꯗ꯭ꯔꯥ? ꯑꯩꯅ ꯅꯍꯥꯟꯗꯩ ꯍꯥꯏꯗ꯭ꯔꯥ? ꯔꯦꯗꯤꯑꯣ ꯄꯥꯎ ꯇꯥꯎ, ꯐꯦꯁꯕꯨꯛ ꯋꯥꯆꯦꯞ ꯆꯠꯅꯕ ꯌꯥꯕ ꯅꯠꯇꯦ ꯍꯥꯏꯗ꯭ꯔꯥ? ꯑꯁ! ꯏꯃꯥ, ꯑꯩꯁꯨ ꯉꯁꯤꯗꯒꯤꯗꯤ ꯒ꯭ꯌꯥꯟ ꯇꯥꯔꯦ, ꯏꯃꯥ꯫ ꯑꯩꯁꯨ ꯉꯁꯤꯗꯒꯤ ꯔꯦꯗꯤꯑꯣ ꯑꯣꯏꯅ ꯇꯥꯕ ꯇꯝꯃꯒꯦ, ꯏꯃꯥ꯫ ꯍꯥꯏ ꯃꯌꯥꯝ, ꯑꯣꯜ ꯏꯟꯗꯤꯌꯥ ꯔꯦꯗꯤꯑꯣ ꯏꯝꯐꯥꯜ ꯑꯃꯗꯤ ꯂꯩꯇ꯭ꯔꯕꯤ ꯄꯦꯔꯣꯗꯤ ꯃꯥꯏꯀꯩꯗꯒꯤ ꯍꯦꯄꯤ ꯅ꯭ꯌꯨ ꯌꯔ 2023꯫ ꯑꯗꯣ ꯃꯌꯥꯝ, ꯑꯅꯧꯕ ꯆꯍꯤꯅ ꯂꯥꯛꯄꯗꯒꯤꯗꯤꯅꯦ, ꯃꯌꯥꯝꯁꯨ ꯅꯨꯡꯉꯥꯏ ꯌꯥꯏꯐꯅ ꯅꯨꯡꯁꯤ ꯆꯥꯟꯅꯅ ꯑꯍꯥꯎ ꯑꯍꯥꯎꯕꯗ ꯆꯥꯔꯒ ꯂꯩꯕ ꯉꯝꯕ ꯑꯣꯏꯕꯤꯌꯣ꯫ ꯑꯩꯈꯣꯏꯁꯨ ꯅꯨꯡꯉꯥꯏꯅ ꯌꯥꯏꯐꯅ ꯑꯗꯨꯝ ꯂꯩꯔꯛꯀꯦ ꯍꯥꯏꯕ꯫ ꯌꯥꯏꯐꯔꯦ꯫ ꯍꯧꯖꯤꯛ ꯇꯥꯕꯤꯈ꯭ꯔꯦ ꯂꯤꯂꯥ ꯇꯣꯛꯉꯥ꯫ ꯂꯤꯂꯥ ꯑꯁꯤꯕꯨ ꯁꯥꯟꯅꯕꯤꯈꯤꯕ ꯂꯩꯇ꯭ꯔꯕꯤ ꯄꯦꯔꯣꯗꯤ, ꯁꯛꯇꯝ ꯂꯥꯡꯈꯤꯕꯁꯤꯡꯅ ꯁ꯭ꯀ꯭ꯔꯤꯟꯗ ꯊꯥꯖꯔꯦ, ꯄꯥꯕꯤꯔꯣ꯫ ꯑꯣꯜ ꯏꯟꯗꯤꯌꯥ ꯔꯦꯗꯤꯑꯣ ꯏꯝꯐꯥꯜꯕꯨ ꯍꯟꯅ ꯍꯟꯅ ꯊꯥꯒꯠꯄ ꯐꯣꯡꯗꯣꯛꯆꯔꯤ꯫ ꯅ꯭ꯌꯨ ꯌꯔ ꯑꯃꯗꯤ ꯏꯃꯣꯏꯅꯨ ꯏꯃꯥꯒꯤ ꯅꯨꯃꯤꯠ ꯄꯨꯟꯅ ꯄꯨꯟꯁꯤꯜꯂꯒ ꯅꯝꯖꯒꯗꯕ ꯄꯦꯔꯣꯗꯤ ꯉꯥꯏꯃꯤꯟꯅꯔꯁꯤ꯫ ꯃꯇꯥꯡ ꯑꯁꯤꯗ ꯉꯁꯤꯒꯤꯗꯤ ꯂꯣꯏꯁꯤꯟꯖꯔꯦ꯫ ꯁꯟꯗꯣꯛꯆꯈꯤꯕ ꯀꯤꯂꯣꯍꯔꯁ 69꯫